ꯑꯩꯈꯣꯏꯒꯤ ꯄꯥꯟꯗꯝꯒꯤ ꯁꯥꯏꯠꯇꯒꯤ ꯍꯌꯦꯡꯗꯒꯤ ꯊꯣꯡ ꯍꯥꯡꯕ ꯌꯥꯔꯔꯣꯏ ꯍꯥꯏꯗꯨꯅ ꯑꯩꯈꯣꯏ ꯑꯊꯤꯡꯕ ꯑꯗꯨ ꯄꯥꯟꯗꯝꯒꯤ ꯃꯥꯏꯀꯩꯗꯒꯤ ꯑꯣꯀꯦ ꯍꯣꯇꯦꯜꯒꯤ ꯃꯥꯏꯀꯩꯗ ꯊꯝꯖꯔꯤ ꯊꯥꯁꯤꯒꯤ ꯇꯥꯡ ꯃꯔꯤꯗ ꯃꯁꯥꯅ ꯍꯦꯛ ꯄꯣꯛꯆꯕ ꯃꯆꯥꯅꯨꯄꯤꯕꯨ ꯅꯨꯄꯤ ꯑꯣꯏꯕꯒꯤ ꯏꯀꯥꯏ ꯈꯨꯝꯅꯕ ꯃꯥꯡꯍꯜꯂꯤ ꯍꯥꯏꯕꯒꯤ ꯃꯔꯥꯜꯗ ꯊꯧꯕꯥꯜ ꯋꯨꯃꯦꯟ ꯄꯨꯂꯤꯁꯀꯤ ꯄꯔꯁꯅꯦꯜꯁꯤꯡꯅ ꯐꯥꯗꯨꯅ ꯂꯩꯔꯤꯕ ꯃꯤꯑꯣꯏ ꯑꯃ ꯉꯁꯤ ꯁ꯭ꯄꯦꯁꯤꯌꯦꯜ ꯖꯁ ꯄꯣꯛꯁꯣ ꯊꯧꯕꯥꯜꯒꯤ ꯀꯣꯔꯠꯅ ꯖꯨꯗꯤꯁꯤꯌꯦꯜ ꯀꯁꯇꯗꯤꯗ ꯔꯤꯃꯥꯟ ꯄꯤꯈ꯭ꯔꯦ ꯑꯃꯔꯣꯝꯗ ꯊꯧꯕꯥꯜ ꯋꯨꯃꯦꯟ ꯄꯨꯂꯤꯁꯅ ꯍꯧꯖꯤꯛ ꯐꯥꯗꯨꯅ ꯄꯨꯂꯤꯁ ꯀꯁꯇꯗꯤꯗ ꯊꯝꯂꯤꯕ ꯅꯨꯄꯤ ꯃꯆꯥ ꯑꯗꯨꯒꯤ ꯃꯄꯥꯡ ꯑꯁꯤ ꯊꯧꯕꯥꯜꯒꯤ ꯀꯣꯔꯠꯇ ꯄꯨꯊꯣꯔꯛꯀꯅꯤ ꯇꯥꯕꯗ ꯇꯣꯉꯥꯟꯕ ꯃꯩꯔꯥ ꯄꯥꯏꯕꯤ ꯂꯨꯞ ꯀꯌꯥꯅ ꯀꯣꯔꯠꯇ ꯊꯣꯝꯖꯤꯜꯂꯛꯇꯨꯅ ꯃꯔꯥꯜ ꯂꯩꯕ ꯃꯤꯑꯣꯏ ꯐꯥꯁꯤ ꯇꯧꯔꯒ ꯍꯥꯠꯄꯒꯤ ꯆꯩꯔꯥꯛ ꯄꯤꯌꯨ ꯔꯦꯄꯤꯁ ꯑꯩꯈꯣꯏꯒꯤ ꯈꯨꯠꯇ ꯁꯤꯅꯧ ꯍꯥꯏꯕ ꯈꯣꯜꯂꯥꯎ ꯀꯌꯥ ꯂꯥꯎꯈꯤ ꯃꯁꯤꯡ ꯌꯥꯝꯂꯕ ꯃꯩꯔꯥ ꯄꯥꯏꯕꯤꯁꯤꯡ ꯑꯗꯨꯅ ꯀꯣꯔꯠ ꯇꯝꯅ ꯆꯪꯅꯕ ꯍꯣꯠꯅꯕꯗ ꯊꯧꯕꯥꯜ ꯗꯤꯁꯇ꯭ꯔꯤꯛ ꯄꯨꯂꯤꯁꯀꯤ ꯑꯦꯗꯤꯁꯅꯦꯜ ꯑꯦꯁꯄꯤ ꯑꯣꯄꯔꯦꯁꯟ ꯑꯣ ꯋꯥꯡꯈꯣꯝꯆꯥ ꯌꯥꯎꯅ ꯃꯁꯤꯡ ꯌꯥꯝꯂꯕ ꯄꯨꯂꯤꯁ ꯇꯤꯝꯅ ꯑꯊꯤꯡꯕ ꯄꯤꯗꯨꯅ ꯈꯣꯡꯖꯪ ꯑꯗꯨ ꯂꯥꯛꯁꯤꯟꯈꯤ ꯌꯦꯟꯒꯤ ꯇꯣꯉꯥꯟꯕ ꯏꯟꯁꯥꯡ ꯃꯈꯜꯁꯤꯡ ꯄꯨꯊꯣꯛꯄꯗ ꯃꯃꯤꯡ ꯂꯩꯔꯕ ꯏꯝꯐꯥꯜꯒꯤ MG ꯑꯦꯚꯦꯅ꯭ꯌꯨꯗ ꯂꯩꯕ OK ꯍꯣꯇꯦꯜꯅ ꯄꯦꯀꯦꯖꯤꯡ ꯇꯧꯔꯒ ꯌꯣꯟꯕ ꯏꯟꯁꯥꯡ ꯃꯈꯜꯁꯤꯡꯗ ꯕꯦꯆ ꯅꯝꯕꯔ ꯑꯃꯗꯤ ꯀꯨꯀꯤꯡ ꯗꯦꯠ ꯊꯥꯗꯦ ꯍꯥꯏꯕꯒꯤ ꯃꯔꯥꯜꯗ ꯍꯣꯇꯦꯜ ꯑꯁꯤ ꯍꯌꯦꯡꯗꯒꯤ ꯃꯇꯝ ꯀꯛꯇꯅ ꯑꯊꯤꯡꯕ ꯊꯝꯂꯒꯅꯤ ꯍꯥꯏꯅ ꯄꯤꯄꯜꯁ ꯑꯦꯛꯁꯟ ꯐꯣꯔ ꯅꯦꯁꯅꯦꯜ ꯗꯦꯃꯣꯀ꯭ꯔꯦꯇꯤꯛ ꯃꯨꯚꯃꯦꯟꯠ ꯄꯥꯟꯗꯝꯒꯤ ꯖꯦꯅꯔꯦꯜ ꯁꯦꯀ꯭ꯔꯦꯇꯔꯤ ꯁꯣꯔꯥꯏꯖꯝ ꯕ꯭ꯔꯣꯖꯦꯟꯅ ꯐꯣꯡꯗꯣꯔꯛꯂꯤ ꯋꯥꯐꯝ ꯑꯁꯤ ꯉꯁꯤ ꯄꯥꯟꯗꯝꯒꯤ ꯊꯧꯃꯤꯁꯤꯡꯅ OK ꯍꯣꯇꯦꯜꯗ ꯆꯠꯊꯈꯤꯕ ꯗ꯭ꯔꯥꯏꯚ ꯑꯃꯒ ꯃꯔꯤ ꯂꯩꯅꯅ ꯂꯨꯞ ꯑꯁꯤꯒꯤ ꯖꯦꯅꯔꯦꯜ ꯁꯦꯀ꯭ꯔꯦꯇꯔꯤ ꯁꯣꯔꯥꯏꯖꯝ ꯕ꯭ꯔꯣꯖꯦꯟꯅ ꯐꯣꯡꯗꯣꯛꯈꯤꯕꯅꯤ ꯗ꯭ꯔꯥꯏꯚ ꯑꯗꯨꯒ ꯃꯔꯤ ꯂꯩꯅꯅ ꯁꯣꯔꯥꯏꯖꯝ ꯕ꯭ꯔꯣꯖꯦꯟꯅ ꯍꯥꯏ ꯆꯥꯅꯕ ꯄꯣꯠꯂꯝ ꯈꯨꯗꯤꯡꯃꯛ ꯇꯉꯥꯏ ꯐꯗꯅ ꯀꯨꯀꯤꯡ ꯗꯦꯠ ꯕꯦꯆ ꯅꯝꯕꯔ ꯑꯃꯗꯤ MRP ꯊꯥꯕ ꯍꯥꯏꯕꯁꯤ ꯂꯣꯒꯤ ꯃꯇꯨꯡ ꯏꯟꯅ ꯃꯊꯧ ꯇꯥꯕ ꯑꯃꯅꯤ ꯑꯗꯨꯕꯨ ꯃꯁꯤꯒꯤ ꯑꯣꯟꯅ ꯇꯩꯅꯕꯗ ꯍꯣꯇꯦꯜ ꯑꯁꯤꯅ ꯂꯣꯒꯤ ꯋꯥꯡꯃꯗ ꯊꯕꯛ ꯆꯠꯊꯔꯝꯕ ꯑꯁꯤꯗꯤ ꯌꯥꯝꯅ ꯂꯥꯏꯕꯛ ꯊꯤꯕꯅꯤ ꯍꯤꯔꯝ ꯑꯁꯤꯒꯤ ꯃꯇꯥꯡꯗ ꯐꯨꯗ ꯁꯦꯐꯇꯤ ꯗꯤꯄꯥꯔꯠꯃꯦꯟꯠꯀꯁꯨ ꯄꯥꯎ ꯐꯥꯎꯅꯔꯦ OK ꯍꯣꯇꯦꯜꯗ ꯅꯠꯇꯅ ꯑꯇꯣꯞꯄ ꯍꯣꯇꯦꯜꯁꯤꯡꯗꯁꯨ ꯗ꯭ꯔꯥꯏꯚ ꯑꯁꯤ ꯆꯠꯊꯒꯅꯤ ꯑꯁꯤꯒꯨꯝꯕ ꯃꯤꯌꯥꯝꯒꯤ ꯍꯛꯆꯥꯡ ꯁꯣꯛꯄ ꯌꯥꯕ ꯊꯕꯛ ꯃꯇꯨꯡꯗ ꯑꯃꯨꯛ ꯍꯟꯅ ꯇꯧꯕꯤꯒꯅꯨ ꯂꯝꯗꯝꯁꯤꯒꯤ ꯃꯤꯌꯥꯝꯅꯁꯨ ꯑꯁꯤꯒꯨꯝꯕ ꯄꯣꯠꯂꯝꯁꯤꯡ ꯑꯁꯤꯗꯒꯤ ꯆꯦꯛꯁꯤꯟꯕꯤꯌꯨ OK ꯍꯣꯇꯦꯜꯅ ꯍꯤꯔꯝ ꯑꯁꯤꯗ ꯂꯩꯕꯥꯛ ꯃꯤꯌꯥꯝ ꯈꯪꯅ ꯁꯦꯡꯗꯣꯛꯇꯨꯅ ꯃꯔꯤ ꯂꯩꯅꯕ ꯗꯤꯄꯥꯔꯠꯃꯦꯟꯠꯀ ꯌꯥꯁꯤꯟꯅꯕ ꯄꯨꯔꯛꯇ꯭ꯔꯤ ꯐꯥꯎꯕ ꯑꯊꯤꯡꯕ ꯑꯁꯤ ꯂꯩꯈꯤꯒꯅꯤ ꯍꯥꯏꯅꯁꯨ ꯁꯣꯔꯥꯏꯖꯝ ꯕ꯭ꯔꯣꯖꯦꯟꯅ ꯐꯣꯡꯗꯣꯛꯈꯤ ꯑꯩꯈꯣꯏꯒꯤ ꯄꯥꯟꯗꯝꯒꯤ ꯁꯥꯏꯠꯇꯒꯤ ꯍꯌꯦꯡꯗꯒꯤ ꯊꯣꯡ ꯍꯥꯡꯕ ꯌꯥꯔꯔꯣꯏ ꯍꯥꯏꯗꯨꯅ ꯑꯩꯈꯣꯏ ꯑꯊꯤꯡꯕ ꯑꯗꯨ ꯄꯥꯟꯗꯝꯒꯤ ꯃꯥꯏꯀꯩꯗꯒꯤ OK ꯍꯣꯇꯦꯜꯒꯤ ꯃꯥꯏꯀꯩꯗ ꯊꯝꯖꯔꯤ ꯄꯥꯟꯗꯝꯒꯤ ꯁꯥꯏꯠꯇꯒꯤ OK ꯍꯣꯇꯦꯜ ꯈꯛꯇ ꯅꯠꯇꯅ ꯑꯇꯣꯞꯄ ꯃꯐꯝꯗ ꯂꯩꯔꯤꯕ ꯑꯩꯈꯣꯏ ꯃꯇꯝꯒ ꯆꯥꯟꯅꯗꯕ ꯐꯨꯗ ꯄꯣꯏꯖꯅꯤꯡ ꯑꯣꯏꯕ ꯌꯥꯕ ꯄꯣꯠꯁꯛꯁꯤꯡ ꯌꯣꯜꯂꯝꯕ ꯊꯣꯛꯂꯒꯗꯤ ꯑꯩꯈꯣꯏ ꯃꯈꯥ ꯇꯥꯕꯁꯨ ꯍꯦꯟꯅ ꯑꯀꯟꯕ ꯈꯣꯡꯖꯪ ꯆꯪꯁꯤꯟꯅꯕꯒꯤꯗꯃꯛꯇ ꯁꯦꯝ ꯁꯥꯗꯨꯅ ꯂꯩꯖꯔꯤ ꯑꯗꯨꯒ ꯍꯧꯖꯤꯛꯃꯛ OK ꯍꯣꯇꯦꯜꯒꯤ ꯑꯣꯏꯅꯗꯤ ꯄꯦꯛ ꯇꯧꯔꯒ ꯍꯧꯖꯤꯛꯃꯛ ꯌꯣꯜꯂꯤꯕ ꯑꯁꯤꯗ ꯕꯦꯆ ꯅꯝꯕꯔ ꯌꯥꯎꯗꯕ ꯑꯗꯒꯤ MRP ꯍꯥꯏꯕ ꯄꯥꯗꯨ MRP ꯑꯦꯃꯥꯎꯟꯗꯨ ꯌꯥꯎꯗꯕ ꯑꯃꯗꯤ ꯍꯥꯏꯕ ꯄꯥꯗꯨ ꯃꯦꯅꯨꯐꯦꯛꯆꯔ ꯗꯦꯠ ꯌꯥꯎꯗꯕ ꯍꯥꯏꯕꯁꯤ ꯑꯩꯈꯣꯏ ꯃꯇꯧ ꯀꯔꯝꯅ ꯀꯩꯗꯧꯉꯩ ꯄꯨꯊꯣꯛꯏꯅꯣ ꯍꯥꯏꯕꯗꯨ ꯀꯃꯥꯏꯅ ꯇꯧꯗꯅ ꯄ꯭ꯔꯨꯐ ꯇꯧꯗꯣꯏꯅꯣ ꯍꯥꯏꯕ ꯋꯥꯐꯝ ꯑꯁꯤ ꯊꯝꯖꯔꯤ